ꯆꯤꯡꯈꯠꯂꯤꯕꯅꯤ꯫ ꯍꯌꯦꯡꯗꯤ ꯑꯩꯈꯣꯏ ꯑꯕꯣꯊꯦ ꯆꯠꯇꯣꯏꯅꯤꯅ ꯑꯩꯈꯣꯏ ꯆꯥꯛ ꯃꯆꯥ ꯑꯃ ꯆꯥꯗꯣꯔꯦ ꯉꯁꯤ꯫ ꯑꯩ ꯁꯥꯏꯀꯜ ꯊꯧꯔꯨꯕꯁꯨ ꯍꯜꯂꯛꯑꯦ꯫ ꯃꯃꯥꯅ ꯑꯁꯤꯗ ꯃꯩ ꯐꯖꯅ ꯉꯣꯔꯣꯡ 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 ꯊꯥꯗ ꯂꯩꯔꯝꯃꯦ꯫ ꯃꯩꯁꯨ ꯉꯥꯏꯍꯥꯛꯇꯤ ꯊꯣꯛꯑꯅꯤ꯫ ꯆꯥꯛꯁꯨ ꯑꯩꯅ ꯄꯨꯖꯥꯔꯤꯒ ꯊꯣꯡꯊꯔꯅꯤ꯫ ꯑꯕꯣꯊꯦ ꯍꯣꯏꯗ ꯑꯩꯅ ꯉꯁꯥꯏ ꯀꯩꯅꯣ ꯁꯦꯝꯃꯝꯃꯣꯗꯤ ꯍꯥꯏꯔꯝꯕꯅꯤ, ꯌꯦꯟꯖꯥꯡ ꯀꯩꯀꯩ ꯁꯦꯝꯃꯝꯃꯣꯗꯤ ꯍꯥꯏꯔꯝꯕꯅꯤ꯫ ꯑꯗꯨ ꯌꯦꯡꯉꯁꯤ ꯀꯃꯥꯏꯅ ꯇꯧꯒꯦ, ꯁꯦꯝꯃꯕ ꯁꯦꯝꯗ꯭ꯔꯤꯕꯅ꯫ ꯑꯣꯏ, ꯀꯅꯥꯅꯣ ꯁꯤꯕꯣ? ꯑꯣ, ꯇꯣ ꯍꯤꯟꯖꯥꯡ ꯁꯦꯝꯊꯔꯝꯃꯤ꯫ ꯑꯕꯦꯝꯃꯁꯨ ꯁꯤ ꯂꯩꯔꯦ꯫ ꯑꯕꯦꯝꯃꯁꯨ ꯃꯁꯥ ꯅꯨꯡꯉꯥꯏꯇꯕꯒꯤ ꯍꯧꯖꯤꯛ ꯌꯥꯝ ꯀꯥ ꯍꯦꯟꯅ ꯑꯦꯛꯇꯤꯚ ꯑꯣꯏꯗ꯭ꯔꯤ, ꯏꯪꯕꯒꯤ꯫ ꯖꯤꯟꯊꯔꯅ ꯌꯣꯛꯄꯒꯤ ꯁꯤ ꯂꯩꯔꯦ꯫ ꯁꯦꯝꯊꯔꯣ, ꯁꯦꯝꯊꯔꯣ꯫ ꯖꯤꯟꯊꯔ ꯍꯣꯏ ꯃꯩꯒ ꯇꯤꯛꯊꯔꯦ꯫ ꯃꯃꯥꯒ ꯄꯥꯝꯒꯁꯨ ꯃꯩ ꯀꯟꯅ ꯇꯤꯛꯏ꯫ ꯁꯤ ꯃꯩ ꯈꯨꯇꯤꯛꯁꯤꯗꯤ ꯈꯨꯅꯨꯡꯉꯥꯏ ꯑꯃꯅꯤ꯫ ꯑꯩ ꯃꯇꯨꯡ ꯑꯃꯨꯛ ꯏꯟꯅꯔꯤ ꯁꯤ ꯌꯦꯡꯉꯨ꯫ ꯑꯁ, ꯀꯗꯥꯏꯗꯩꯅꯣꯗ, ꯌꯥꯗꯦꯗ꯫ ꯆꯍꯤ ꯂꯣꯏꯔꯝꯗꯥꯏꯗ ꯈꯨꯌꯥꯗ ꯁꯤꯗꯤ ꯂꯣꯏꯔꯦ꯫ ꯍꯧꯒꯠꯂꯛꯄꯗ ꯌꯥꯗ꯭ꯔꯤꯅꯦ, ꯖꯅꯋꯥꯔꯤꯗ꯫ ꯍꯧꯒꯠꯂꯛꯄꯗ ꯌꯥꯗꯕꯗꯨꯅ ꯍꯧꯖꯤꯛꯐꯥꯎ ꯌꯥꯗ꯭ꯔꯤ꯫ ꯖꯅꯋꯥꯔꯤꯗ ꯌꯥꯗ ꯐꯥꯎ ꯑꯣꯄꯔꯦꯁꯟ ꯇꯧꯈꯤꯕꯗꯣ꯫ ꯑꯩꯅ ꯍꯥꯏꯗꯤ ꯅꯠꯇꯦ, ꯄꯩꯁꯥꯗꯣ ꯌꯥꯎꯗꯕꯅꯤꯅ ꯄꯣꯠꯇꯣ ꯍꯨꯟꯗꯣꯛꯑꯝꯃꯒ, ꯀꯩꯅꯣ, ꯄꯩꯁꯥꯗꯣ ꯂꯧꯊꯣꯛꯑꯁꯨ ꯍꯨꯟꯗꯣꯛꯑꯝꯃꯒ ꯄꯤꯕꯤꯔꯛꯑꯣ ꯍꯥꯏꯕ꯫ ꯃꯣꯏ ꯋꯥꯔꯤꯁꯦ ꯀꯩꯅꯣ ꯅꯠꯇꯦꯗ, ꯉꯁꯥꯏ ꯑꯌꯨꯛ ꯑꯩꯒꯤ ꯋꯦꯂꯦꯠ ꯑꯃ ꯑꯩ ꯗꯨꯀꯥꯟ ꯑꯁꯤꯐꯥꯎꯗ ꯌꯥꯝ ꯅꯛꯄ, ꯑꯩꯈꯣꯏꯗꯒꯤ ꯌꯥꯝ ꯅꯛꯄ ꯃꯇꯦꯛ ꯑꯃ ꯆꯠꯂꯨꯔꯒ ꯇꯥꯍꯧꯕ꯫ ꯌꯥꯝ ꯅꯛꯄ ꯗꯤꯁꯇꯦꯟꯁꯅꯤꯀꯣ, ꯑꯔꯥꯎꯟ 300 ꯃꯤꯇꯔꯁ ꯃꯨꯛꯇꯅꯤ꯫ ꯑꯗꯨꯒ ꯍꯧꯖꯤꯛꯐꯥꯎ ꯋꯦꯂꯦꯠꯁꯦ ꯐꯪꯗ꯭ꯔꯦꯕ꯫ ꯑꯩꯅ ꯐꯦꯁꯕꯨꯛꯇ ꯀꯩꯗ ꯑꯩꯈꯣꯏ ꯐꯣꯂꯣꯋꯔꯒꯤ ꯌꯥꯝ ꯌꯥꯝꯕ ꯄꯦꯖ ꯈꯔꯗꯁꯨ ꯔꯤꯀ꯭ꯋꯦꯁ ꯇꯧꯔꯒ ꯊꯥꯒꯠꯍꯜꯂꯝꯃꯦꯕ꯫ ꯁ꯭ꯇꯤꯜ ꯍꯧꯖꯤꯛꯐꯥꯎ ꯀꯅꯥꯝꯇꯅ ꯔꯦꯁꯄꯣꯟ ꯇꯧꯔꯛꯇ꯭ꯔꯤ꯫ ꯃꯌꯥꯝꯅ ꯑꯩ ꯄꯣꯁꯇꯣ ꯁꯤꯌꯔꯕꯨꯗꯤ ꯌꯥꯝ ꯇꯧꯕꯤ, ꯑꯗꯨ ꯑꯣꯏꯁꯨ ꯍꯧꯖꯤꯛꯐꯥꯎꯗꯤ ꯀꯩꯝꯇ ꯐꯪꯗ꯭ꯔꯤ꯫ ꯌꯥꯎꯗ꯭ꯔꯤꯅꯤꯗꯅ꯫ ꯄꯩꯁꯥꯗꯣ ꯑꯦꯃꯥꯎꯟꯇꯣ ꯌꯥꯝꯕ ꯅꯠꯇꯦꯕ꯫ ꯑꯗꯣ ꯕꯦꯒꯇꯣ ꯄꯥꯝꯕꯩ ꯂꯧꯍꯧꯔꯁꯨ ꯑꯩꯅ ꯍꯥꯏꯗꯤ ID ꯃꯌꯥꯝꯗꯣ ꯂꯪꯊꯣꯛꯑꯝꯃꯣ ꯁꯤꯅꯤ꯫ ꯄꯩꯁꯥꯕꯨꯗꯤ ꯌꯥꯝ ꯌꯥꯎꯈꯤꯕ ꯅꯠꯇꯦ꯫ ꯄꯩꯁꯥꯕꯨꯗꯤ ꯌꯥꯝ ꯌꯥꯎꯈꯤꯕ ꯅꯠꯇꯦ, ꯑꯗꯨ ꯕꯦꯒꯇꯨꯗ ꯌꯥꯎꯈ꯭ꯔꯤꯁꯦ ꯑꯩꯒꯤ ꯗ꯭ꯔꯥꯏꯚꯤꯡ ꯂꯥꯏꯁꯦꯟꯁ, ꯑꯗꯒꯤ ATM card ꯑꯃ, ꯀ꯭ꯔꯦꯗꯤꯠ ꯀꯥꯔꯗ ꯑꯅꯤ, ꯑꯙꯥꯔ꯫ ꯀꯥꯔꯗ ꯑꯍꯨꯝ ꯅꯠꯇ꯭ꯔꯣ? ꯀ꯭ꯔꯦꯗꯤꯠ ꯀꯥꯔꯗ ꯑꯅꯤ ꯈꯛꯇꯅꯤ꯫ ꯑꯦꯛꯁꯤꯁ ꯑꯃ, ICICI ꯑꯅꯤ꯫ ICICI ꯑꯃꯗꯤ ꯂꯩ꯫ ꯑꯗꯨꯗꯒꯤ ꯀꯩꯅꯣ ꯑꯃꯅ, ꯚꯣꯇꯔ ID꯫ PAN card. ꯈꯔ ꯗꯣꯀꯨꯃꯦꯟꯁ ꯈꯔ ꯌꯥꯎꯈ꯭ꯔꯦ꯫ ꯄꯦꯟ ꯀꯥꯔꯗ ꯋꯥꯔꯤ ꯀꯅꯥꯒꯨꯝꯕ ꯄꯨꯛꯆꯦꯜ ꯆꯥꯎꯕ ꯃꯤ ꯑꯃꯅ ꯊꯦꯡꯅꯕꯤꯔꯗꯤ ꯃꯄꯨ ꯑꯣꯏ ꯂꯩꯖꯔꯦ꯫ ꯁꯤꯗ ꯑꯝꯇ ꯄꯤꯕꯤꯔꯛꯎ꯫ ꯁꯦꯝꯕ ꯂꯣꯏꯔꯕꯣ? ꯂꯣꯏꯔꯦ꯫ ꯊꯣꯡꯗ ꯑꯗꯨꯝ, ꯊꯣꯡꯗ ꯑꯗꯨꯝ꯫ ꯉꯁꯤꯁꯨ ꯑꯩꯅ ꯑꯃꯨꯛ ꯀꯨꯛ ꯑꯣꯏꯗꯣꯔꯦ꯫ ꯅꯨꯡꯉꯥꯏꯇꯕ ꯐꯣꯡꯗꯣꯛꯏꯅꯦ꯫ ꯅꯨꯡꯉꯥꯏꯇꯕ ꯐꯣꯡꯗꯣꯛꯄ ꯑꯣꯏꯅ꯫ ꯅꯠꯇꯦꯗ, ꯅꯨꯡꯉꯥꯏꯕ ꯅꯨꯡꯉꯥꯏꯇꯕ ꯑꯅꯤꯃꯛ ꯐꯣꯡꯗꯣꯛꯏꯅꯦ꯫ ꯍꯌꯦꯡ ꯑꯕꯣꯠ ꯍꯦꯛ ꯆꯠꯈꯤꯕꯒꯤ꯫ ꯍꯌꯦꯡ ꯑꯕꯣꯠ ꯍꯦꯛ ꯆꯠꯇꯣꯏꯅꯤꯀꯣ꯫ ꯍꯌꯦꯡ ꯑꯕꯣꯠ ꯍꯦꯛ ꯆꯠꯇꯣꯏꯅꯦ, ꯑꯗꯨꯏꯅꯦ ꯇꯧꯗꯣꯏꯁꯦ꯫ ꯍꯌꯦꯡꯅꯦ? ꯑꯩ ꯈꯪꯗꯕꯩ ꯋꯥ꯫ ꯍꯥꯏꯗꯤ 23ꯅꯦꯗꯤ ꯈꯪꯉꯦ, ꯑꯗꯣ ꯀꯨꯏꯅ ꯉꯁꯤ 22ꯅꯦ, ꯍꯌꯦꯡ 23꯫ ꯃꯥ ꯆꯠꯂꯤꯗꯣ 23ꯅꯦ ꯈꯪꯉꯦꯕ꯫ ꯀꯨꯏꯅ ꯅꯥꯎꯔꯒ ꯁꯨꯝ ꯂꯩꯔꯛꯄ, ꯑꯩ ꯃꯈꯥꯒꯁꯨ ꯀꯨꯝꯃꯛꯇꯕ ꯀꯨꯏꯔꯦꯅ꯫ ꯃꯣꯏ ꯁ꯭ꯇꯦꯌꯔꯗꯣ ꯂꯣꯏ ꯂꯣꯏꯁꯜꯂꯝꯕ꯭ꯔꯣ? ꯌꯦꯡꯉꯨꯗꯦ꯫ ꯆꯠꯈꯤꯕ ꯀꯨꯏꯗ꯭ꯔꯤꯅꯤ꯫ ꯀꯨꯏꯗ꯭ꯔꯤꯌꯥ? ꯃꯔꯣꯏ ꯂꯩꯇꯦ꯫ ꯃꯔꯣꯏ꯫ ꯏꯚꯤꯅꯤꯡ ꯁꯥꯏꯀꯜ ꯊꯧꯔꯨꯕꯒꯤ ꯀꯩꯅꯣꯁꯨ, ꯃꯥꯏ ꯃꯤꯠ ꯀꯩꯀꯩ ꯇꯥꯊꯣꯛꯄꯁꯨ ꯂꯣꯏꯔꯦ꯫ ꯍꯧꯖꯤꯛ ꯃꯈꯥꯗ ꯑꯃꯨꯛ ꯑꯕꯣꯠ ꯍꯦꯛ ꯆꯠꯂꯝꯗꯥꯏꯒꯤ ꯑꯩꯈꯣꯏ ꯀꯩꯅꯣ ꯃꯌꯥꯝ ꯆꯥꯛ ꯆꯥꯕꯒꯤ ꯀꯩꯅꯣ ꯑꯃꯨꯛ ꯇꯧꯔꯨꯔꯒꯦ꯫ ꯑꯩꯅ ꯀꯨꯛ ꯑꯣꯏꯗꯣꯏꯅꯤꯅ꯫ ꯁꯤꯅ ꯑꯩꯈꯣꯏꯒꯤ ꯀꯟꯁꯇ꯭ꯔꯛꯁꯟ ꯃꯆꯥ ꯑꯃ ꯇꯧꯕꯒꯤ ꯀꯩꯅꯣꯅꯤ, ꯁ꯭ꯇꯦꯌꯔ ꯁꯥꯕꯤꯔꯝꯕ꯫ ꯈꯔꯗꯤ ꯂꯣꯏꯔꯦ, ꯃꯣꯏꯁꯦ ꯍꯌꯦꯡꯒꯨꯝꯕꯗ ꯂꯣꯏꯗꯧ ꯃꯥꯜꯂꯦ꯫ ꯅꯣꯡꯃ ꯄꯨꯔꯥ ꯑꯗꯨꯗ ꯇꯧꯔꯒꯦ ꯂꯣꯏꯔꯀꯥꯟꯗ꯫ ꯑꯣ, ꯌꯦ꯫ ꯀꯩꯗꯧꯔꯒꯦ? Which one? ꯀꯔꯝꯕꯅꯣ? ꯕꯣꯜ? ꯑꯕꯦꯝꯃꯒꯤ ꯀꯩꯅꯣꯗꯣ ꯁꯤ ꯍꯥꯞꯆꯤꯜꯂ ꯂꯩꯔꯦ꯫ ꯍꯥꯏꯅꯕꯁꯦ꯫ ꯁꯥꯟꯅꯧ, ꯁꯥꯟꯅꯧꯀꯣ, ꯑꯩ ꯁꯤꯗ ꯑꯝꯇ ꯀꯩꯅꯣ ꯇꯧꯒꯦ꯫ ꯅꯪ ꯀꯩ ꯊꯣꯡꯗꯣꯔꯒꯦ? ꯁꯤꯅ ꯚꯦꯖꯀꯤ, ꯁꯤꯒ ꯁꯤꯒ ꯊꯣꯡꯃꯤꯟꯅꯗꯣꯔꯕ꯫ ꯑꯩꯈꯣꯏꯒꯤꯅ, ꯑꯩꯈꯣꯏ ꯆꯤꯛꯀꯟ ꯊꯣꯡꯉꯅꯤ꯫ ꯑꯩꯈꯣꯏꯒꯤ ꯆꯤꯛꯀꯟ ꯁꯤ ꯂꯩꯔꯦ, ꯁꯤ ꯊꯣꯡꯗꯔꯅꯤ꯫ ꯏꯟꯖꯥꯡ ꯀꯩꯀꯩꯁꯨ ꯁꯦꯝꯊꯔꯝꯃꯦ꯫ ꯁꯤꯅ ꯖꯦꯟꯊꯔꯒꯤ꯫ ꯂꯩꯔꯣꯏ꯫ ꯀꯔꯤ, ꯀꯤꯗꯔ ꯍꯥꯏꯕ꯭ꯔꯣ? ꯑꯕꯦꯝꯃ ꯃꯃꯥꯒ ꯃꯩ ꯇꯤꯛ ꯂꯩꯔꯦ꯫ ꯖꯦꯟꯊꯔꯁꯨ ꯃꯩ ꯇꯤꯛ ꯌꯥꯎ ꯂꯩꯔꯦ꯫ ꯄꯥꯎꯅ ꯂꯛꯅ ꯂꯩꯔꯦ꯫ ꯑꯣ, ꯂꯥꯛꯇꯣꯏꯅꯤ, ꯂꯥꯛꯇꯣꯏꯅꯤ꯫ ꯑꯣ, ꯄꯄꯥꯒ ꯐꯝꯃꯣ ꯉꯥꯛꯇꯪ, ꯏꯕꯨꯡꯉꯣ꯫ ꯑꯩ ꯊꯣꯛꯂꯛꯄꯗ ꯃꯩ ꯇꯤꯛꯄꯗ ꯑꯩꯒ ꯇꯤꯛꯇꯣꯏ ꯑꯣꯏ ꯃꯥꯜꯂꯦ, ꯑꯃꯨꯛ ꯂꯥꯛꯑꯦ꯫ ꯑꯣ꯫ ꯃꯥ ꯍꯦꯜꯞ ꯇꯧ ꯍꯥꯏꯁꯦ ꯁꯤ ꯀꯩꯗꯧꯕꯩꯅꯣ? ꯏꯃꯨꯡꯗꯔꯣ ꯄꯨꯁꯜꯂꯣ ꯍꯥꯏꯅꯦ꯫ ꯌꯥꯝ ꯐꯝꯗꯣꯏꯕ꯫ ꯖꯤꯟꯊꯔꯒꯤ ꯍꯥꯟꯅ ꯐꯨꯠꯂꯅꯤ, ꯑꯩꯈꯣꯏꯒꯤ ꯄ꯭ꯔꯤꯄꯦꯌꯔ ꯇꯧꯔꯤꯀꯥꯟꯗ꯫ ꯑꯗꯨꯗꯣ, ꯀꯩꯅꯣꯗꯤ, ꯑꯕꯦꯝꯃꯒꯤ ꯌꯥꯎꯗꯣꯏꯔꯥ? ꯑꯕꯦꯝꯃ ꯌꯥꯎꯗꯦ, ꯖꯤꯟꯊꯔ ꯈꯛꯇꯪꯅꯤ꯫ ꯀꯩꯀꯩ ꯃꯊꯦꯜꯅꯣ? ꯆꯤꯛꯀꯟ ꯈꯛꯇꯪ꯫ ꯐꯔꯦ, ꯆꯥꯛ ꯊꯣꯡꯕꯁꯦ ꯗꯤꯅꯆꯟꯗ꯭ꯔꯗ ꯃꯥꯗꯣ ꯑꯗꯨꯝ ꯌꯥꯎꯖꯩꯗꯅ꯫ ꯗꯤꯅꯆꯟꯗ꯭ꯔꯗꯣ ꯃꯥ ꯉꯁꯤꯗꯤ ꯃꯁꯥꯗꯣ ꯈꯤꯇꯪ ꯅꯨꯡꯉꯥꯏꯇ꯭ꯔꯦ꯫ ꯍꯥꯏꯗꯤ ꯍꯥꯏꯕ꯭ꯔꯥꯕ? ꯍꯥꯏꯌꯦ, ꯏꯪꯕꯁꯤꯗ꯫ ꯑꯗꯨꯅ ꯂꯥꯛꯑꯔꯣꯏꯒꯦꯕ꯫ ꯗꯤꯅꯆꯟꯗ꯭ꯔ ꯌꯥꯎꯗꯕꯁꯦ ꯅꯨꯡꯉꯥꯏꯇꯦ꯫ ꯑꯗꯨꯁꯨ ꯐꯔꯦ, ꯅꯥꯔꯕꯅꯤꯅ꯫ ꯀꯩꯅꯣ? ꯇꯨ꯫ ꯁ꯭ꯂꯥꯏꯗ ꯇꯧꯔꯣ, ꯁ꯭ꯂꯥꯏꯗ ꯇꯧꯔꯣ꯫ ꯗꯗꯥ, ꯃꯥꯒꯤ ꯁꯤꯁꯦ ꯂꯦꯞꯍꯜꯂꯣ, ꯑꯗꯨꯁꯦ ꯃꯥ ꯆꯞ ꯃꯥꯟꯅꯕ ꯗ꯭ꯔꯦꯁ ꯁꯦꯠꯄꯅꯦ ꯌꯦꯡꯉꯣ, ꯑꯥꯗ ꯑꯩꯈꯣꯏ ꯃꯅꯥꯂꯤꯗ꯫ ꯀꯗꯥꯏꯅꯣ? ꯁꯤꯔꯣ? ꯌꯦꯡꯒꯦ, ꯑꯕꯦꯝꯃ꯫ ꯑꯕꯦꯝꯃ, come here. ꯑꯣ, ꯁꯤꯗꯩꯁꯦ? ꯑꯧ, ꯈꯣꯡꯒ꯭ꯔꯥꯎꯁꯤꯗꯤ ꯉꯁꯤ ꯑꯇꯣꯞꯄ ꯁꯦꯠꯂꯝꯃꯦ꯫ ꯅꯍꯥꯟꯅꯦ, ꯁꯤꯁꯤꯁꯨ ꯁꯦꯠꯄꯀꯣ꯫ ꯑꯗꯨꯒ ꯀꯩꯅꯣꯁꯦ ꯆꯞ ꯃꯥꯟꯅ ꯂꯩꯔꯝꯕꯗꯨꯅꯦꯕ꯫ ꯃꯥꯟꯅꯔꯦ, ꯃꯥꯟꯅꯔꯦ꯫ ꯇꯤꯜꯍꯧ ꯆꯅꯝ ꯉꯧꯕ ꯍꯧꯔꯦ꯫ ꯍꯧꯖꯤꯛ ꯉꯥꯛꯇꯪ ꯂꯩꯔ ꯃꯨꯟꯊꯔꯛꯑꯅꯤ꯫ ꯑꯗꯨꯒ ꯑꯂꯨ ꯀꯩꯀꯩꯁꯤ ꯂꯩꯔꯦ, ꯑꯗꯨꯒ ꯁꯤ ꯆꯤꯛꯀꯟꯁꯦ ꯍꯥꯞꯊꯔꯒ ꯊꯣꯡꯊꯔꯗꯧꯅꯤ꯫ ꯉꯥꯛꯇꯪ ꯂꯩꯔ ꯂꯣꯏꯔ ꯄꯨꯊꯣꯔꯛꯑꯒ ꯄꯥꯎꯗꯔ ꯆꯥꯊꯔꯁꯤ꯫ ꯑꯩꯅ ꯆꯥꯛ ꯊꯣꯡꯕ ꯉꯥꯏꯕ ꯃꯌꯥꯝꯁꯦ ꯌꯦꯡꯉꯨ꯫ ꯖꯤꯟꯊꯔ ꯉꯥꯏꯔꯦ, ꯀꯣꯆꯟ ꯉꯥꯏꯔꯦ, ꯑꯕꯣꯊꯦꯝ ꯉꯥꯏꯔꯦ, ꯐꯣꯟ ꯃꯦꯠ ꯃꯦꯠꯇꯅ꯫ ꯑꯗꯨꯝ ꯑꯅꯤ ꯑꯃ ꯂꯩꯔꯦ꯫ ꯂꯣꯏꯗꯣꯔꯦ, ꯂꯣꯏꯗꯣꯔꯦ꯫ ꯄꯨꯡ ꯀꯌꯥ ꯇꯥꯔꯦ? ꯄꯨꯡ 8 ꯇꯥꯗꯣꯔꯦ꯫ ꯏꯟꯗꯤꯌꯟ ꯑꯥꯏꯗꯜ ꯑꯃꯨꯛ ꯌꯦꯡꯗꯣꯔꯤꯅꯦ, 8:30ꯗ꯫ ꯅꯪꯒꯗ꯭ꯔꯥ ꯈꯪꯗꯦ꯫ ꯂꯣꯏꯗꯣꯔꯦ, ꯂꯣꯏꯗꯣꯔꯦ꯫ ꯉꯧꯊꯔꯦ, ꯉꯧꯊꯔꯦ꯫ ꯍꯥꯎꯗꯧ ꯃꯥꯜꯂꯦ ꯃꯆꯨꯒꯁꯦ꯫ ꯃꯍꯤꯒꯁꯦ ꯀꯪꯁꯤꯜꯂꯀꯥꯟꯗ ꯍꯣꯔꯦꯟ ꯑꯂꯨ ꯈꯔ ꯍꯥꯞꯄꯒ ꯌꯥꯔꯅꯤ꯫ ꯍꯥꯎꯗꯧ ꯃꯥꯜꯂꯦ꯫ ꯖꯤꯟꯊꯔꯁꯨ ꯆꯥꯛ ꯆꯥꯈꯤꯗꯣꯔꯦ꯫ ꯖꯤꯟꯊꯔ ꯆꯥꯛ ꯆꯥꯕ ꯍꯧꯈ꯭ꯔꯦ꯫ ꯄꯣꯛꯑꯦ, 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 ꯄꯣꯛꯑꯦ꯫ ꯏꯁꯤꯡ ꯑꯏꯪꯕ ꯈꯤꯇꯪ ꯍꯩꯖꯤꯜꯂꯣ꯫ ꯃꯄꯨ ꯀꯥꯃꯦꯟ ꯂꯥꯎ꯫ ꯄꯣꯠ ꯊꯤꯔꯒ ꯒꯦꯝꯒ ꯀꯟꯅ ꯇꯧꯊꯔꯒ ꯆꯥꯛ ꯉꯥꯏꯔꯤ, ꯐꯣꯟ ꯑꯍꯟꯕ ꯂꯩꯔꯨꯕꯒꯤ꯫ IPhone 15 Pro Max꯫ IPhone 15꯫ ꯑꯩꯅ ꯍꯦꯟꯅ ꯍꯥꯏꯖꯟꯕꯅꯤꯗ꯫ ꯒꯦꯝ ꯀꯟꯅ ꯇꯧꯔꯤ꯫ ꯑꯩꯁꯨ ꯆꯥꯛ ꯀꯟꯅ ꯇꯧꯔꯤ꯫ ꯌꯦꯡꯒꯦ꯫ ꯊꯣꯡꯕꯁꯨ ꯈꯔ ꯈꯔ ꯇꯥꯕ ꯍꯧꯔꯦ꯫ ꯋꯤꯟꯇꯔꯁꯨ ꯆꯥꯛ ꯆꯥꯕ ꯂꯣꯏꯔꯦ꯫ ꯐꯣꯝ ꯇꯥꯔꯦ, ꯐꯣꯝ ꯇꯥꯔꯦ ꯃꯆꯨꯁꯤꯗꯤ꯫ ꯍꯥꯎꯗꯧ ꯃꯥꯜꯂꯦ꯫ 8:30ꯒ ꯃꯤꯅꯤꯠ ꯈꯔ ꯍꯦꯟꯗꯣꯛꯈ꯭ꯔꯦ꯫ ꯏꯟꯗꯤꯌꯟ ꯑꯥꯏꯗꯜꯁꯨ ꯍꯧꯈ꯭ꯔꯦ꯫ ꯆꯥꯛꯁꯨ ꯂꯥꯝ ꯂꯥꯝ ꯉꯥꯏꯅ ꯂꯩꯔꯦ꯫ ꯑꯗꯨꯒ ꯍꯤꯟꯖꯥꯡꯁꯨ ꯍꯧꯖꯤꯛ ꯂꯣꯏꯔꯦ꯫ ꯁꯤ ꯐꯗꯤꯒꯣꯝ ꯆꯥꯏꯁꯤꯜꯂꯅꯤ, ꯑꯗꯨꯒ ꯆꯥꯛ ꯊꯤꯔꯒ ꯑꯗꯨꯝ ꯑꯩꯈꯣꯏ ꯍꯥꯎꯅ ꯆꯥꯔꯗꯧꯅꯤ꯫ ꯂꯣꯏꯔꯦ, ꯑꯩꯈꯣꯏ ꯆꯥꯛꯀ ꯂꯣꯏ ꯊꯤꯕ ꯂꯣꯏꯔꯦ꯫ ꯁꯤꯅ ꯑꯩꯒꯤ ꯆꯥꯛ, ꯁꯤꯅ ꯑꯩꯈꯣꯏ ꯆꯟꯒꯤ, ꯁꯤ ꯂꯩꯔꯦ ꯍꯤꯟꯖꯥꯡ ꯐꯖꯅ ꯍꯥꯎꯔꯅꯤ꯫ ꯁꯤꯅ ꯕꯣꯊꯣꯏꯒꯤ, ꯁꯤꯅ ꯀꯣꯠꯂ ꯆꯥꯅꯕ꯫ ꯃꯣꯔꯣꯛ ꯃꯦꯠꯄꯁꯨ ꯌꯥꯎꯗꯥꯏꯅꯦ ꯆꯟꯕꯤ? ꯎ ꯃꯣꯔꯣꯛ꯫ ꯎ ꯃꯣꯔꯣꯛ ꯃꯦꯠꯄ ꯑꯃ ꯆꯥꯔꯅꯤ꯫ ꯆꯥꯊꯔꯒꯦ ꯍꯧꯖꯤꯛ꯫ ꯖꯤꯟꯊꯅ ꯑꯩꯈꯣꯏ ꯃꯌꯥꯝ ꯁꯪ ꯂꯩꯔꯦ꯫ ꯄꯥꯎꯁꯨ ꯁꯤꯗ ꯆꯥꯈ꯭ꯔꯦ꯫ ꯕꯣꯊꯦ ꯐꯣꯟ ꯃꯦꯠꯂ ꯃꯦꯠꯂ ꯉꯥꯏ ꯂꯩꯔꯦ꯫ ꯆꯟꯕꯤ ꯔꯦꯗꯤ ꯑꯣꯏꯔꯦ꯫ ꯑꯩꯁꯨ ꯃꯥꯔꯁꯜ ꯔꯦꯗꯤ ꯑꯣꯏꯔꯦ, ꯆꯥꯊꯔꯅꯤ꯫ ꯆꯥꯛ ꯆꯥꯕꯁꯨ ꯂꯣꯏꯔꯦ꯫ ꯍꯧꯖꯤꯛ ꯀꯣꯀꯥ ꯀꯣꯂꯥ ꯑꯃ ꯊꯛꯇꯣꯛꯑꯅꯤ꯫ ꯏꯟꯗꯤꯌꯟ ꯑꯥꯏꯗꯜꯁꯨ ꯀꯟꯅ ꯇꯧꯔ ꯃꯥꯜꯂꯦ꯫ ꯍꯧꯔꯕꯣ? ꯇꯣ, ꯏꯟꯗꯤꯌꯟ ꯑꯥꯏꯗꯜ ꯍꯧ ꯂꯩꯔꯝꯃꯦ ꯇꯣ꯫ ꯌꯦꯡꯊꯔꯅꯤ, ꯌꯦꯡꯊꯔꯅꯤ ꯍꯧꯖꯤꯛ꯫ ꯑꯥꯏꯗꯜ ꯌꯦꯡꯊꯔꯒꯦꯀꯣ꯫ ꯃꯌꯥꯝ, ꯑꯩ ꯏꯟꯗꯤꯌꯟ ꯑꯥꯏꯗꯜ ꯌꯦꯡꯊꯔꯒꯦ꯫ Good night.